ꯃꯅꯤꯄꯨꯔꯒꯤ ꯀꯛꯆꯤꯡ ꯑꯃꯗꯤ ꯆꯨꯔꯆꯥꯟꯄꯨꯔꯗ ꯑꯐ꯭ꯔꯤꯀꯥꯟ ꯁ꯭ꯋꯥꯏꯟ ꯐꯤꯚꯔ ꯁꯟꯗꯣꯔꯛꯄ ꯊꯦꯡꯅꯔꯦ ꯍꯥꯏꯅ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤꯒꯤ ꯗꯤꯔꯦꯛꯇꯔ ꯗꯣꯛꯇꯔ R.K. ꯈꯣꯒꯦꯟꯗ꯭ꯔꯖꯤꯠꯅ ꯐꯣꯡꯗꯣꯛꯈ꯭ꯔꯦ꯫ ꯏꯝꯐꯥꯜꯒꯤ ꯁꯟꯖꯦꯟꯊꯣꯡꯗ ꯂꯩꯕ ꯗꯤꯔꯦꯛꯇꯣꯔꯦꯠ ꯑꯁꯤꯗ ꯄꯥꯡꯊꯣꯛꯈꯤꯕ ꯄꯥꯎꯒꯤ ꯃꯤꯐꯝꯗ ꯗꯤꯔꯦꯛꯇꯔ ꯑꯁꯤꯅ ꯐꯣꯡꯗꯣꯔꯛꯄꯒꯤ ꯃꯇꯨꯡ ꯏꯟꯅ, ꯑꯐ꯭ꯔꯤꯀꯥꯟ ꯁ꯭ꯋꯥꯏꯟ ꯐꯤꯚꯔ ꯑꯁꯤ ꯀꯛꯆꯤꯡ ꯗꯤꯁꯇ꯭ꯔꯤꯛꯀꯤ ꯃꯣꯏꯔꯥꯡꯊꯦꯝ ꯂꯩꯀꯥꯏ ꯈꯝꯂꯥꯡꯕ ꯄꯔꯦꯡ, ꯀꯛꯆꯤꯡ ꯇꯨꯔꯦꯜ ꯋꯥꯡꯃ ꯋꯥꯔꯗ ꯅꯝꯕꯔ 5 ꯑꯃꯁꯨꯡ ꯆꯨꯔꯆꯥꯟꯄꯨꯔ ꯗꯤꯁꯇ꯭ꯔꯤꯛꯀꯤ ꯀꯥꯡꯕꯥꯏ ꯚꯤꯂꯦꯖꯇ ꯊꯦꯡꯅꯔꯛꯈꯤꯕꯅꯤ꯫ ꯍꯥꯏꯔꯤꯕ ꯑꯐ꯭ꯔꯤꯀꯥꯟ ꯁ꯭ꯋꯥꯏꯟ ꯐꯤꯚꯔ ꯑꯁꯤ ꯃꯤꯑꯣꯏꯕꯅ ꯀꯦꯔꯤꯌꯔ ꯑꯣꯏꯖꯔꯕꯁꯨ ꯃꯤꯑꯣꯏꯕꯗꯗꯤ ꯁꯣꯛꯍꯟꯗꯕ ꯂꯥꯏꯅꯥ ꯃꯈꯜ ꯑꯃ ꯑꯣꯏꯕꯅ ꯃꯤꯌꯥꯝꯅ ꯃꯤꯄꯥꯏꯅꯤꯡꯉꯥꯏ ꯑꯣꯏꯗꯦ ꯍꯥꯏꯔꯤ꯫ ꯂꯣꯏꯅꯅ ꯂꯥꯏꯅꯥ ꯑꯁꯤ ꯊꯤꯡꯅꯕ ꯑꯃꯗꯤ ꯃꯈꯥ ꯇꯥꯅ ꯁꯟꯗꯣꯔꯛꯇꯅꯕ ꯚꯦꯇꯤꯅꯔꯤ ꯗꯤꯄꯥꯔꯠꯃꯦꯟꯠ ꯌꯥꯎꯅ ꯃꯔꯤ ꯂꯩꯅꯕ ꯗꯤꯁꯇ꯭ꯔꯤꯛ ꯑꯣꯐꯤꯁꯤꯌꯦꯜꯁꯤꯡ, ꯑꯁꯥꯝ ꯔꯥꯏꯐꯜꯁ, ꯐꯣꯔꯦꯁꯠ ꯑꯃꯗꯤ ꯃ꯭ꯌꯨꯅꯤꯁꯤꯄꯥꯂꯤꯇꯤꯅꯆꯤꯡꯕ ꯂꯣꯏꯁꯪꯁꯤꯡꯅ ꯊꯕꯛ ꯊꯧꯔꯝ ꯄꯥꯏꯈꯠꯂꯦ ꯍꯥꯏꯔꯤ꯫ ꯃꯁꯤꯒꯤ ꯃꯊꯛꯇ ꯔꯦꯄꯤꯗ ꯔꯦꯁꯄꯣꯟꯁ ꯇꯤꯝ 60 ꯁꯦꯝꯂꯦ꯫ ꯃꯁꯤꯒꯤ ꯃꯊꯛꯇ ꯀꯟꯇ꯭ꯔꯣꯜ ꯑꯦꯟ ꯃꯣꯅꯤꯇꯔꯤꯡ ꯌꯨꯅꯤꯠꯁꯨ ꯍꯥꯡꯗꯣꯛꯂꯦ꯫ ꯌꯨꯅꯤꯠ ꯑꯁꯤꯅ ꯅꯨꯃꯤꯠ ꯈꯨꯗꯤꯡꯒꯤ ꯅꯨꯡꯊꯤꯜ ꯄꯨꯡ 5 ꯇꯥꯕ ꯃꯇꯝꯗ ꯃꯣꯅꯤꯇꯔꯤꯡ ꯄ꯭ꯔꯣꯒ꯭ꯔꯦꯁꯁꯤꯡꯁꯨ ꯊꯥꯒꯠꯂꯛꯀꯅꯤ ꯍꯥꯏꯔꯤ꯫ ꯑꯩꯈꯣꯏꯅ ꯏꯟꯐꯦꯛꯇꯦꯗ ꯖꯣꯟ, ꯁꯔꯚꯤꯂꯦꯟꯁ ꯖꯣꯟ ꯍꯥꯏꯅ ꯑꯩꯈꯣꯏꯒꯤ DCꯅ ꯅꯣꯇꯤꯐꯥꯏ ꯇꯧꯔꯛꯀꯅꯤ꯫ ꯑꯗꯨꯅ ꯁꯤꯒꯤ ꯃꯅꯨꯡꯗ ꯂꯩꯕ ꯑꯣꯛ ꯑꯃꯗꯤ ꯑꯣꯛꯀꯤ ꯃꯆꯤꯟꯖꯥꯛ ꯑꯃꯗꯤ ꯏꯟꯐꯦꯛꯇꯦꯗ ꯃꯦꯇꯔꯤꯌꯦꯜꯁꯤꯡꯁꯤ ꯑꯩꯈꯣꯏ ꯃꯄꯥꯟꯗ ꯄꯨꯊꯣꯛꯄꯤꯔꯣꯏꯗꯧꯕꯅꯤ꯫ ꯑꯣꯛ ꯑꯁꯤꯕ ꯑꯗꯨꯒ ꯄꯥꯔꯠ ꯃꯌꯥꯝ ꯑꯩꯈꯣꯏꯒꯤ ꯇꯨꯔꯦꯟꯗ ꯅꯠꯇ꯭ꯔꯒ ꯂꯝꯄꯥꯛꯇ ꯄꯪꯂꯪꯗ ꯂꯪꯊꯣꯛꯄꯁꯦ ꯃꯁꯦ ꯁ꯭ꯇ꯭ꯔꯤꯛꯂꯤ ꯑꯦꯚꯣꯏꯗ ꯇꯧꯕꯤꯒꯗꯧꯕꯅꯤ꯫ ꯑꯗꯨ ꯔꯨꯜꯒꯤ ꯃꯇꯨꯡ ꯏꯟꯅ ꯌꯥꯗꯦ꯫ ꯏꯔꯣꯏ ꯂꯣꯏꯕꯗ ꯑꯃꯨꯛꯀ ꯊꯝꯖꯅꯤꯡꯉꯤꯁꯤ ꯑꯩꯈꯣꯏꯒꯤ ꯗꯤꯄꯥꯔꯠꯃꯦꯟꯠ ꯃꯌꯥꯝꯁꯤꯡꯁꯤꯅ ꯆꯪꯁꯤꯟꯖꯔꯛꯏꯕ ꯀꯟꯇ꯭ꯔꯣꯜ ꯑꯦꯟ ꯀꯟꯇꯦꯟꯃꯦꯟꯠꯒꯤ ꯄ꯭ꯔꯣꯒ꯭ꯔꯥꯝꯁꯤꯗ ꯑꯣꯛ ꯂꯣꯏꯔꯤꯕ ꯏꯆꯤꯟ ꯏꯅꯥꯎꯁꯤꯡ ꯑꯃꯗꯤ ꯃꯌꯥꯝꯁꯤꯡꯁꯤꯅ ꯃꯇꯦꯡ ꯄꯥꯡꯕꯤꯌꯨ꯫ ꯑꯗꯨꯒ ꯖꯨꯅꯣꯇꯤꯛ ꯗꯤꯖꯤꯖ ꯅꯠꯇꯕꯅꯤꯅ ꯌꯥꯝꯅ ꯍꯦꯟꯅ ꯃꯤꯄꯥꯏꯅꯤꯡꯉꯥꯏ ꯂꯩꯇꯦ꯫